14 February ꯑꯣꯏꯕꯗꯣ ꯑꯣꯖꯥ ꯚꯦꯂꯦꯟꯇꯥꯏꯟ ꯗꯦ ꯑꯣꯏꯕꯗꯣ ꯑꯣꯖꯥ ꯆꯨꯝꯃꯤꯅꯦꯍꯦ 14 February ꯚꯦꯂꯦꯟꯇꯥꯏꯟ ꯗꯦ ꯆꯨꯝꯃꯤꯅꯦ ꯐꯩ ꯐꯩ ꯑꯗꯨ ꯈꯪꯉꯤꯗꯣ ꯅꯣ ꯑꯣꯖꯥ ꯍꯣꯏꯁꯨ ꯑꯗꯨ ꯅꯨꯃꯤꯠꯇꯨꯗꯤ ꯀꯥꯎꯔꯛꯇꯦꯍꯦ 26 January ꯍꯥꯏꯕ ꯅꯠꯇ꯭रो ꯑꯣꯖꯥ 26 January ꯑꯩꯁꯨ ꯈꯪꯗꯤꯌꯦ ꯑꯣꯖꯥ ꯑꯩꯗꯤ ꯍꯧꯖꯤꯛꯀꯤꯁꯦ ꯂꯥꯏꯗꯅ ꯉꯁꯥꯏꯒꯤꯗꯨꯕꯨ ꯑꯣꯏ ꯈꯪꯗꯦ ꯍꯣꯏ ꯉꯁꯤꯗꯤ ꯀꯣꯏꯁꯟ ꯈꯔ ꯍꯪꯒꯦ ꯅꯣꯏꯗ ꯀꯣꯏꯁꯟ ꯍꯪꯗꯕ ꯀꯨꯏꯔꯦ ꯑꯩꯅ ꯑꯣꯖꯥ ꯑꯣꯏꯕꯗ ꯃꯇꯤꯛ ꯆꯥꯗ꯭ꯔꯁꯨ ꯅꯣꯏꯗꯤ ꯃꯇꯤꯛ ꯆꯥꯗꯕ ꯌꯥꯗꯦꯀꯣ ꯀꯅꯥꯗꯩ ꯍꯧꯁꯤꯒꯦ ꯑꯐꯥꯕ ꯍꯧꯒꯠꯂꯣꯅ December 12 ꯅꯨꯄꯤ ꯂꯥꯟꯁꯦ ꯀꯔꯤ ꯅꯨꯃꯤꯠꯇꯅꯣ ꯈꯪꯕꯨꯗꯤ ꯈꯪꯉꯦꯕꯀꯣ ꯑꯣꯖꯥ ꯑꯗ ꯀꯩꯗꯧꯔꯕ ꯑꯣꯖꯥꯅ ꯑꯟꯁꯔ ꯍꯥꯏꯗꯣꯛꯈꯤꯕꯗꯣ ꯑꯗ ꯑꯩꯁꯦ ꯀꯥꯎꯈ꯭ꯔꯕ ꯐꯖꯩꯅꯦ ꯄꯥꯈꯨꯝꯐꯥꯎꯗꯤ ꯑꯩꯒꯤ ꯁꯥꯇ꯭ꯔꯅꯤ ꯍꯥꯏꯕꯗ ꯃꯇꯤꯛ ꯆꯥꯏ ꯅꯣꯏ ꯃꯇꯤꯛ ꯆꯥꯏ ꯃꯈꯥ ꯇꯥꯅ ꯅꯪꯉꯣꯟꯗ ꯀꯣꯏꯁꯟ ꯍꯪꯉꯨꯔꯒꯗꯤ ꯃꯇꯤꯛ ꯆꯥꯗꯕ ꯑꯣꯖꯥ ꯑꯩꯁꯨ ꯇꯣꯡꯅꯤꯡꯉꯛꯄ ꯌꯥꯏ ꯃꯉꯣꯟꯗ ꯍꯪꯉꯒꯦ ꯑꯩꯒꯤ ꯁꯥꯇ꯭ꯔꯅꯤ ꯑꯩꯅꯦ ꯍꯥꯏꯕꯗ ꯌꯥꯝ ꯆꯥꯏꯍꯦ ꯂꯩꯔꯦ 26 January ꯀꯩ ꯅꯨꯃꯤꯠꯇꯅꯣ ꯏꯕꯨꯡꯉꯣ ꯅꯪ ꯍꯥꯏꯔꯣ ꯈꯔ ꯊꯨꯅ ꯍꯥꯏꯔꯣ ꯀꯩꯅꯣ ꯀ꯭ꯂꯥꯁꯁꯦ ꯃꯇꯝ ꯂꯩꯇꯦ 26 January ꯁꯤꯔꯣ ꯈꯪꯗꯦ ꯅꯪꯁꯨ ꯈꯪꯗꯤꯌꯦ ꯑꯁ ꯂꯣꯏꯔꯦ ꯇꯧꯔꯤꯁꯦ ꯐꯔꯦ ꯅꯪ ꯈꯪꯗ꯭ꯔꯒꯁꯨ ꯃꯥ ꯁꯣꯏ ꯈꯪꯒꯅꯤ ꯅꯪ ꯂꯣꯏ ꯍꯥꯏꯗꯣꯔꯛꯑꯣ ꯏꯕꯨꯡꯉꯣ ꯑꯗꯨꯗꯨꯒꯅꯦ ꯑꯁꯤꯒꯤ ꯑꯐꯥꯕꯒꯅꯦ ꯁꯦꯒꯥꯏꯕ ꯃꯥꯟꯕꯁꯦ ꯃꯅꯥꯁꯤꯗ ꯂꯩꯔꯒ ꯁꯨꯃꯥꯏꯅ ꯊꯥꯖꯜꯂꯨ 26 January ꯍꯥꯏꯕ ꯅꯠꯇ꯭रो ꯑꯣꯖꯥ 26 January ꯑꯩꯁꯨ ꯈꯪꯗꯤꯌꯦ ꯑꯣꯖꯥ ꯑꯩꯗꯤ ꯍꯧꯖꯤꯛꯀꯤꯁꯦ ꯂꯥꯏꯗꯅ ꯉꯁꯥꯏꯒꯤꯗꯨꯕꯨ ꯑꯣꯏ ꯈꯪꯗꯦ ꯉꯔꯥꯡ ꯅꯍꯥꯟꯗ ꯅꯠꯇ꯭ꯔ ꯅꯣꯏꯕꯨ 26 Januaryꯒꯤ ꯂꯦꯐ ꯆꯠꯈꯤꯕꯗꯣ ꯑꯗꯨ ꯀꯥꯎꯔꯕꯅꯤꯅꯦ ꯅꯣꯏ ꯔꯤꯄꯕ꯭ꯂꯤꯛ ꯗꯦꯅꯤꯅꯦ ꯅꯣꯏꯕꯨ ꯔꯤꯄꯕ꯭ꯂꯤꯛ ꯗꯦ ꯅꯣꯏ ꯃꯤ ꯑꯝꯇ ꯑꯣꯏꯔꯣ ꯅꯣꯏ ꯑꯣꯖꯥ ꯑꯩꯈꯣꯏ ꯃꯤꯗꯤ ꯑꯣꯏꯔꯤꯁꯤꯗꯤ ꯍꯦ ꯑꯗꯨꯒꯤ ꯃꯤ ꯈꯣꯏꯗꯨ ꯅꯠꯇꯦ ꯉꯔꯥꯡꯁꯦ ꯀꯩ ꯅꯨꯃꯤꯠꯅꯣ ꯑꯣꯖꯥ ꯉꯔꯥꯡꯒꯤ ꯅꯨꯃꯤꯠꯇꯨꯗꯤ ꯈꯪꯉꯤ ꯑꯩ ꯈꯛꯇ ꯅꯠꯇꯦ ꯀ꯭ꯂꯥꯁꯁꯤꯗ ꯐꯝꯃꯤꯕ ꯃꯤ ꯂꯣꯏꯅ ꯈꯪꯉꯝꯅꯤꯌꯦ ꯑꯗꯨꯗꯤ ꯀꯃꯥꯏꯅ ꯈꯪꯗꯣꯏꯅꯣꯅꯦ ꯍꯧꯖꯤꯛ ꯈꯛꯇ ꯍꯥꯏꯕ ꯀꯥꯎꯕ ꯅꯣꯏꯅ ꯉꯔꯥꯡꯒꯤ ꯅꯨꯃꯤꯠꯁꯦ ꯂꯣꯏ ꯈꯪꯉꯦ ꯍꯥꯏꯕꯅꯤꯀꯣ ꯅꯣꯏ ꯑꯩꯁꯨ ꯈꯪꯉꯤ ꯑꯣꯖꯥ ꯑꯩꯁꯨ ꯈꯪꯉꯤ ꯑꯣꯖꯥ ꯑꯩ ꯅꯣꯏ ꯂꯣꯏꯅ ꯈꯪꯉꯦ ꯍꯥꯏꯔꯕꯅꯤꯅ ꯅꯪ ꯍꯥꯏꯌꯣ ꯉꯔꯥꯡꯗꯤ ꯀꯩ ꯅꯨꯃꯤꯠꯅꯣ ꯉꯔꯥꯡꯒꯤ ꯅꯨꯃꯤꯠꯁꯤꯔꯣ ꯑꯣꯖꯥ ꯉꯔꯥꯡꯒꯤ ꯅꯨꯃꯤꯠꯁꯤ ꯑꯣꯖꯥ 14 February ꯑꯣꯏꯕꯗꯣ ꯑꯣꯖꯥ ꯚꯦꯂꯦꯟꯇꯥꯏꯟ ꯗꯦ ꯑꯣꯏꯕꯗꯣ ꯑꯣꯖꯥ ꯆꯨꯝꯃꯤꯅꯦꯍꯦ 14 February ꯚꯦꯂꯦꯟꯇꯥꯏꯟ ꯗꯦ ꯆꯨꯝꯃꯤꯅꯦ ꯐꯩ ꯐꯩ ꯑꯗꯨ ꯈꯪꯉꯤꯗꯣ ꯅꯣ ꯑꯣꯖꯥ ꯍꯣꯏꯁꯨ ꯑꯗꯨ ꯅꯨꯃꯤꯠꯇꯨꯗꯤ ꯀꯥꯎꯔꯛꯇꯦꯍꯦ